ꯑꯩꯈꯣꯏꯒꯤꯅ ꯑꯃꯨꯛ ꯆꯥꯕ ꯀꯥꯟꯗ ꯍꯦꯛꯇ ꯐꯨꯖꯤꯜꯂꯒꯦꯅ꯫ Good morning, guys. Welcome back to my channel. ꯃꯌꯥꯝ ꯅꯨꯡꯉꯥꯏꯕ꯭ꯔꯥꯅ ꯈꯜꯂꯤ꯫ ꯁꯤꯁꯦ ꯅꯍꯥꯟ ꯑꯩꯈꯣꯏ ꯃꯥꯅ ꯆꯦꯡ ꯀꯕꯣꯛ ꯉꯧꯔꯒ ꯊꯝꯕ ꯄꯣꯠꯇꯨꯅꯦꯕ꯫ ꯑꯩꯅ ꯕ꯭ꯂꯣꯛꯇ ꯍꯥꯞꯈꯤꯕꯗꯤ ꯈꯪꯗ꯭ꯔꯦ꯫ ꯑꯗꯨꯗ ꯀꯅꯥꯝꯇ ꯁꯥꯏꯕ ꯉꯝꯗ꯭ꯔꯦꯅ ꯒ꯭ꯔꯥꯏꯟꯗꯔꯗ ꯇꯛꯊꯣꯛꯑꯒ ꯄꯥꯎꯗꯔ ꯑꯣꯜꯍꯜꯂꯝꯃꯦ꯫ ꯆꯤꯅꯤ ꯑꯃꯨꯛ ꯇꯣꯠꯂꯤꯕ? ꯊꯣꯛꯑꯣꯏ꯫ ꯆꯤꯅꯤ, ꯑꯩꯈꯣꯏꯒꯤ ꯀꯩꯅꯣꯒꯤ ꯆꯤꯅꯤꯗꯣ ꯑꯣꯏꯔꯗꯤ ꯃꯇꯨꯝ ꯃꯇꯨꯝ ꯆꯥꯁꯤꯜꯂꯒ ꯈꯣꯏꯗꯨꯝ ꯆꯥ ꯌꯥꯏꯑꯕ꯫ ꯆꯤꯅꯤ ꯉꯧꯔꯒ ꯇꯧꯔꯒ꯫ ꯍꯥꯎꯋꯦ꯫ ꯆꯤꯅꯤ ꯌꯥꯝ ꯅꯝꯈ꯭ꯔꯦꯗ꯫ ꯍꯥꯟꯅꯒꯤ ꯆꯤꯅꯤꯗꯨ ꯌꯥꯔꯦ꯫ ꯊꯨꯝꯕꯁꯦ꯫ ꯃꯥꯅ ꯊꯨꯝꯕꯗꯤ ꯈꯪꯗꯦ, ꯉꯥꯔꯤ ꯍꯥꯞꯆꯤꯜꯂꯒ꯫ ꯀꯅꯥꯅ? ꯏꯃꯥꯅ ꯁꯤꯡꯖꯨ ꯆꯥꯗꯣꯏꯅꯤ꯫ ꯃꯦꯠꯈꯥꯏ ꯑꯃ ꯇꯧꯔꯒ, ꯑꯗ ꯑꯩꯅ ꯑꯃꯨꯛ ꯈꯪꯗ꯭ꯔꯕꯅꯤꯅ ꯑꯃꯨꯛ ꯉꯥꯔꯤ ꯊꯥꯛꯆꯤꯜꯂꯒ ꯀꯣꯛꯁꯨ ꯆꯥꯗꯣꯏ ꯇꯧꯔꯝꯃꯤꯕ? ꯑꯗꯨ ꯇꯧꯕ, ꯑꯗꯨ ꯊꯅꯝꯃꯕ, ꯑꯗ ꯑꯩꯅ ꯉꯥꯔꯤꯅꯦꯗꯤ ꯈꯪꯗꯕꯅꯤ꯫ ꯑꯩꯅ ꯃꯁꯤ ꯅꯪ ꯆꯥꯅꯤ ꯇꯧꯔꯒ ꯆꯥꯗ꯭ꯔꯤꯉꯩ ꯑꯃꯨꯛ ꯍꯥꯞꯆꯤꯜꯂꯕ꯫ ꯍꯥꯞꯆꯤꯜꯂꯒ ꯆꯤꯅꯤꯗꯣ ꯑꯣꯠꯀꯦ ꯇꯧꯔ ꯀꯥꯟꯗꯗꯤ ꯉꯥꯔꯤꯗꯣ ꯈꯣꯟꯗꯣꯛꯍꯧꯔꯦ꯫ ꯂꯣꯏ ꯃꯦꯠꯈꯥꯏꯔꯨꯔꯦ꯫ ꯅꯠꯇ꯭ꯔꯒꯅ ꯏꯃꯥ, ꯌꯦꯔꯨꯝ ꯊꯣꯡꯕꯒ꯫ ꯅꯠꯇ꯭ꯔꯒ ꯍꯪꯒꯥꯝ ꯑꯣꯏꯅ ꯊꯣꯡꯉꯔꯣ? ꯌꯦꯔꯨꯝ ꯊꯣꯡꯉꯔꯣꯏꯗꯣꯏꯕ ꯍꯥꯏꯔꯣ꯫ ꯅꯪ ꯆꯥꯅꯤꯡꯗꯦ꯫ ꯀꯔꯤ? ꯍꯪꯒꯥꯝ ꯑꯣꯏꯅ ꯊꯣꯡꯉꯣꯔꯥ? No. ꯀꯔꯤ? ꯄꯣꯇꯦꯇꯣ꯫ ꯃꯦꯁ ꯄꯣꯇꯦꯇꯣ ꯌꯥꯏꯗ꯫ ꯑꯩ ꯌꯦꯔꯨꯝ ꯑꯗꯨꯝ ꯁꯣꯛ ꯇꯧꯔ ꯑꯗꯨꯝ ꯌꯥꯕꯗꯨꯕꯨ꯫ ꯌꯦꯔꯨꯝ꯫ ꯍꯥꯏꯅꯩꯁꯦ꯫ ꯃꯥꯗꯨꯗꯅꯦ꯫ ꯁꯤ ꯄꯥꯟ ꯑꯗꯨꯒꯤ ꯇꯧꯔꯤꯕ꯫ ꯊꯣꯡꯉꯣꯕ꯫ ꯅꯥꯀꯟꯗ ꯈꯔ ꯑꯂꯨ꯫ ꯄꯥꯟꯗꯨ ꯑꯗꯨꯒꯤ ꯇꯧꯔꯤꯕ꯫ ꯑꯗꯨꯗ ꯁꯤꯒꯨꯝꯕ ꯃꯦꯁ ꯏꯆꯥꯅꯨꯄꯥꯒꯤ ꯌꯦꯔꯨꯝ ꯊꯣꯡꯕꯗꯨꯗ ꯑꯩꯒꯤꯁꯨ, ꯑꯩꯒꯤ ꯈꯔ ꯌꯥꯝ ꯑꯂꯨ ꯊꯣꯡꯅꯕ, ꯑꯂꯨ ꯊꯣꯡꯕꯗꯣ ꯌꯦꯔꯨꯝ ꯊꯣꯡꯕꯒꯤ ꯌꯦꯔꯨꯝꯗꯤ ꯌꯥꯎꯗꯕꯤꯗ, ꯑꯩꯒꯤꯅ ꯌꯦꯔꯨꯝ ꯌꯥꯎꯗꯕꯤꯗ ꯈꯔ ꯌꯥꯝ ꯊꯣꯡꯅꯕꯅ ꯇꯧꯔꯤꯕ꯫ ꯑꯩꯗꯤ ꯄꯥꯟ ꯏꯔꯣꯟꯒꯗꯧꯕ ꯑꯗꯨꯒꯤ꯫ ꯑꯗꯨꯅ ꯑꯩꯒꯤ ꯉꯁꯤꯒꯤ ꯕ꯭ꯂꯣꯛꯁꯤꯗꯤ ꯁꯤꯗ ꯃꯥꯡꯗ ꯎꯔꯤꯁꯦ, ꯕꯣꯔꯥ ꯁꯣꯞ ꯍꯥꯏꯔꯤꯕ ꯃꯅꯤꯄꯨꯔꯗ ꯕꯦꯁ ꯇꯧꯕ ꯑꯣꯟꯂꯥꯏꯟ ꯁꯣꯞꯄꯤꯡ ꯄ꯭ꯂꯦꯠꯐꯣꯝ ꯑꯁꯤꯅ ꯁ꯭ꯄꯣꯟꯁꯔ ꯇꯧꯕꯤꯔꯦꯀꯣ꯫ ꯁꯤꯁꯦ ꯑꯩꯈꯣꯏꯒꯤ ꯑꯦꯃꯥꯖꯣꯟ, ꯐ꯭ꯂꯤꯞꯀꯥꯔꯠꯀꯤ ꯇꯥꯏꯞꯅꯤ꯫ ꯁꯤꯗ ꯐꯪꯒꯗꯕ ꯑꯥꯏꯇꯦꯝꯁꯤꯡ ꯑꯁꯤ ꯑꯩꯈꯣꯏꯒꯤ ꯃꯦꯟꯁꯀꯤ ꯀ꯭ꯂꯣꯊꯤꯡ, ꯐꯨꯠꯋꯦꯌꯔ, ꯑꯗꯒꯤ ꯋꯨꯃꯦꯟꯁꯀꯤꯁꯨ ꯀ꯭ꯂꯣꯊꯤꯡ, ꯑꯗꯒꯤ ꯐꯨꯠꯋꯦꯌꯔꯁ, ꯕꯦꯕꯤ ꯀꯦꯌꯔꯁꯀꯤ ꯑꯥꯏꯇꯦꯝꯁ ꯃꯌꯥꯝ ꯑꯃ, ꯑꯗꯒꯤ ꯏꯂꯦꯛꯇ꯭ꯔꯣꯅꯤꯛ ꯑꯥꯏꯇꯦꯝꯁ ꯃꯌꯥꯝ ꯑꯃ, ꯑꯗꯒꯤ ꯇ꯭ꯔꯦꯗꯤꯁꯅꯦꯜ ꯑꯥꯏꯇꯦꯝꯁ ꯃꯌꯥꯝ ꯑꯃ, ꯑꯗꯒꯤ ꯑꯇꯩ ꯑꯇꯩ ꯃꯌꯥꯝ ꯑꯃꯁꯨ ꯂꯣꯏꯅꯃꯛ ꯐꯪꯒꯅꯦꯕꯀꯣ ꯁꯤꯒꯤ ꯄ꯭ꯂꯦꯠꯐꯣꯝ ꯑꯁꯤꯗ꯫ ꯑꯗꯨꯕꯨ ꯍꯧꯖꯤꯛꯀꯤ ꯀꯣꯚꯤꯗ-19 ꯄꯦꯟꯗꯦꯃꯤꯛ ꯂꯩꯕꯁꯤꯅ ꯃꯔꯝ ꯑꯣꯏꯔꯒ ꯍꯧꯖꯤꯛ ꯐꯪꯉꯤꯕ ꯑꯥꯏꯇꯦꯝꯁ ꯍꯥꯏꯔꯒꯗꯤ ꯑꯩꯈꯣꯏꯒꯤ ꯄꯔꯁꯣꯅꯦꯜ ꯄ꯭ꯔꯣꯇꯦꯛꯇꯤꯞ ꯏꯀ꯭ꯋꯤꯞꯃꯦꯟꯠꯁ, ꯑꯗꯒꯤ ꯑꯦꯁꯦꯟꯁꯤꯌꯦꯜ ꯑꯥꯏꯇꯦꯝꯁ, ꯑꯗꯨꯒ ꯐꯨꯗ ꯗꯤꯂꯤꯚꯔꯤ ꯁꯥꯔꯚꯤꯁ ꯈꯛꯇꯪꯅꯦꯕ꯫ ꯑꯗꯣ ꯃꯌꯥꯝ ꯆꯪꯉꯒ ꯑꯝꯇꯪ ꯌꯦꯡꯕꯤꯌꯨ, ꯃꯌꯥꯝ ꯁꯞꯄꯣꯔꯠ ꯇꯧꯕꯤꯌꯨ ꯃꯅꯤꯄꯨꯔꯒꯤ ꯁꯤꯒꯨꯝꯕ ꯑꯣꯟꯂꯥꯏꯟ ꯁꯣꯞꯄꯤꯡ ꯄ꯭ꯂꯦꯠꯐꯣꯝ ꯑꯁꯤ꯫ ꯑꯗꯨꯒ ꯁꯤꯒꯤ ꯃꯥꯒꯤ ꯑꯦꯞꯁ ꯑꯁꯤ ꯑꯩꯈꯣꯏꯒꯤ ꯍꯧꯖꯤꯛꯀꯤ ꯑꯣꯏꯅꯗꯤ ꯑꯦꯟꯗ꯭ꯔꯣꯏꯗꯇ ꯈꯛꯇꯪ ꯐꯪꯉꯦꯕ, ꯑꯦꯟꯗ꯭ꯔꯣꯏꯗ ꯗꯤꯚꯥꯏꯁꯇ꯫ ꯑꯗꯨꯒ ꯑꯦꯄꯜ ꯗꯤꯚꯥꯏꯁꯇꯗꯤ ꯐꯪꯗꯦ꯫ ꯑꯗꯨꯅ ꯃꯥꯒꯤ ꯂꯤꯡꯛ ꯑꯗꯨ ꯑꯩꯒꯤ ꯗꯤꯁꯀ꯭ꯔꯤꯞꯁꯟ ꯕꯣꯛꯁꯇ ꯍꯥꯞꯆꯔꯝꯒꯦ꯫ ꯑꯗꯨꯅ ꯁꯔꯆ ꯇꯧꯕꯤꯕ ꯀꯥꯟꯗ ꯑꯣꯔꯥ ꯁꯣꯞ ꯑꯅ ꯃꯣꯏꯒꯤꯁꯤꯗ ꯑꯣꯔꯥ, ORASHOP, space ꯄꯤꯗꯕꯤꯗꯀꯣ ꯄꯨꯂꯞ ꯁꯝꯖꯤꯟꯅꯔꯒ ꯁꯔꯆ ꯇꯧꯕꯤꯌꯣꯕ, ꯅꯠꯇ꯭ꯔꯒꯗꯤ ꯐꯪꯉꯣꯏꯕꯀꯣ꯫ ꯑꯗꯨꯅ ꯑꯩ ꯃꯥꯒꯤ ꯂꯤꯡꯛꯇꯣ ꯑꯩꯒꯤ ꯗꯤꯁꯀ꯭ꯔꯤꯞꯁꯟꯗ ꯍꯥꯞꯆꯔꯝꯒꯦ, ꯃꯗꯨꯗ ꯆꯪꯉꯒ ꯌꯦꯡꯕꯤꯌꯣ ꯀꯔꯝ ꯀꯔꯝꯕ ꯑꯥꯏꯇꯦꯝꯁ ꯐꯪꯒꯗꯒꯦ ꯍꯥꯏꯕꯗꯨꯁꯨ꯫ ꯑꯗꯨꯅ ꯁꯤꯒꯤ ꯒꯤꯐ ꯍꯦꯝꯄꯔ ꯑꯍꯨꯝꯁꯦ ꯃꯣꯏꯅ ꯊꯤꯟꯕꯤꯔꯝꯕꯅꯦꯕꯀꯣ꯫ ꯑꯗꯨꯅ ꯀꯩꯀꯩ ꯌꯥꯎꯒꯦꯗꯣ ꯌꯦꯡꯉꯁꯤ꯫ ꯁꯤꯒꯤ ꯑꯍꯥꯟꯕ ꯁꯤ ꯕꯣꯛꯁꯁꯤꯗ ꯃꯣꯏꯅ ꯄꯤꯔꯛꯏꯁꯦ ꯚꯦꯄꯔꯥꯏꯖꯔ, ꯑꯗꯒꯤ ꯐꯦꯁ ꯁꯤꯜ, ꯍꯦꯟ ꯁꯦꯅꯤꯇꯥꯏꯖꯔ ꯑꯍꯨꯝ ꯑꯃ꯫ ꯑꯗꯨꯗꯩ ꯑꯃ ꯑꯩꯒꯤꯒ ꯂꯩꯕꯗꯣ꯫ ꯑꯧ꯫ ꯑꯃ ꯀꯥꯞꯅꯕ꯫ ꯑꯩꯈꯣꯏꯒꯤ ꯃꯣꯕꯥꯏꯜ ꯁ꯭ꯄ꯭ꯔꯦ ꯅꯨꯡ ꯇꯧꯅꯕ ꯑꯃꯗꯨꯅꯤꯗ ꯁꯤꯁꯦ꯫ ꯈꯪꯗꯦ, ꯑꯃ ꯈꯪꯗꯦ꯫ ꯊꯥꯖꯕꯤꯒꯤꯗꯣ꯫ ꯃꯗꯨꯔ ꯈꯪꯗ꯭ꯔꯦꯕꯀꯣ꯫ ꯃꯥꯅꯦ꯫ ꯁꯤꯁꯦ꯫ ꯐ꯭ꯂꯤꯀꯔ ꯕ꯭ꯔꯥꯁꯂꯦꯠ ꯍꯥꯏꯔꯦꯀꯣ, ꯁꯤꯁꯦ ꯑꯩꯁꯨ ꯈꯪꯗ꯭ꯔꯦ꯫ ꯔꯦꯟ ꯒꯥꯔꯗ ꯑꯩ, ꯑꯗꯒꯤ ꯃꯥꯛꯁ꯫ ꯁꯤꯗ ꯃꯥꯛꯁ ꯃꯌꯥꯝ ꯄꯤꯕꯤꯔꯦꯀꯣ, ꯑꯩꯈꯣꯏ N95 ꯃꯥꯛꯁ ꯀꯣ, N95 ꯃꯥꯛꯁꯇ ꯃꯣꯏ ꯄꯤꯁ ꯑꯗꯨꯝ ꯐꯅꯌꯥꯝ ꯄꯤꯕꯤꯔꯛꯑꯦ꯫ ꯑꯗꯒꯤ ꯗꯤꯁꯄꯣꯖꯦꯕꯜ ꯄꯣꯂꯤꯊꯤꯟ, ꯍꯦꯟ ꯒ꯭ꯂꯣꯚꯁ, ꯑꯗꯒꯤ ꯑꯩꯈꯣꯏꯒꯤ ꯐꯦꯕ꯭ꯔꯤꯛꯀꯤ ꯃꯥꯛꯁ ꯃꯌꯥꯝ ꯑꯃꯒꯀꯣ꯫ ꯑꯗꯨꯅ ꯁꯤꯒꯤ ꯈꯥꯎꯗꯅꯀꯣ ꯃꯣꯏꯅ ꯌꯥꯎꯔꯤꯁꯦ ꯑꯩꯈꯣꯏꯒꯤ ꯗꯤꯁꯄꯣꯖꯦꯕꯜ ꯍꯦꯟ ꯒ꯭ꯂꯣꯞꯁ ꯌꯥꯎꯔꯦ, ꯑꯗꯒꯤ ꯁꯤꯁꯤꯅ ꯑꯩꯈꯣꯏꯒꯤ ꯀꯣꯛꯇ ꯎꯞꯅꯕꯗꯨꯅꯦꯕ꯫ ꯇꯣ꯫ ꯁꯨꯃꯥꯏꯅ ꯇꯧꯔꯒ ꯁꯠ ꯀꯣ꯫ ꯑꯗꯩ ꯁꯤꯒꯨꯝꯕ ꯃꯌꯥꯝ ꯑꯃꯁꯨ ꯌꯥꯎꯔꯦ ꯁꯤꯒꯤ ꯈꯥꯎꯁꯤꯗ꯫ ꯑꯗꯨꯒ ꯗꯤꯁꯄꯣꯖꯦꯕꯜ ꯃꯥꯛꯁ ꯃꯌꯥꯝ ꯑꯃꯁꯨ ꯄꯤꯕꯤꯔꯦꯕꯀꯣ꯫ ꯑꯗꯩ ꯃꯊꯪ ꯀꯩꯅꯣ, ꯕꯣꯛꯁ ꯑꯃ꯫ ꯁꯤꯗ ꯌꯥꯎꯔꯤꯁꯤꯅ ꯄꯣꯔꯛꯅꯤꯀꯣ꯫ ꯍꯥꯏꯗꯤ ꯉꯁꯥꯏ ꯃꯣꯏꯅ ꯍꯥꯏꯔꯝꯃꯕꯅꯦꯕ, ꯍꯥꯏꯗꯤ ꯀꯦꯖꯤ 2ꯅꯦꯅ꯫ ꯑꯗꯨꯅ ꯍꯣꯔꯦꯟ ꯅꯨꯡꯗꯥꯡꯗꯤ ꯏꯟꯖꯥꯡ ꯍꯥꯎꯔꯅꯤ꯫ ꯑꯗꯨꯅ ꯁꯤ ꯃꯌꯥꯝ ꯑꯁꯤ ꯄꯣꯔꯥ ꯁꯣꯞꯇꯒꯤ ꯂꯣꯏꯅꯃꯛ ꯒꯤꯐ ꯇꯧꯕꯤꯔꯛꯄ ꯉꯥꯛꯇꯅꯤ꯫ ꯑꯗꯨꯅ ꯃꯌꯥꯝ ꯆꯪꯉꯒ ꯑꯝꯇꯪ ꯌꯦꯡꯕꯤꯌꯨ꯫ ꯍꯥꯏꯔꯤꯕ ꯑꯦꯞꯁꯇꯨꯗ ꯀꯔꯤ ꯀꯔꯤ ꯌꯥꯎꯏ, ꯑꯗꯣꯝ ꯑꯗꯣꯝꯒꯤ ꯑꯄꯥꯝꯕ ꯄꯣꯠ ꯀꯔꯤ ꯌꯥꯎꯏ ꯍꯥꯏꯕꯗꯨ, ꯍꯥꯏꯕꯅꯆꯤꯡꯕ ꯃꯌꯥꯝ ꯑꯗꯨꯀꯣ꯫ ꯍꯧꯖꯤꯛꯀꯤ ꯒꯤꯐ ꯇꯧꯔꯤꯕ ꯑꯥꯏꯇꯦꯝꯁ ꯃꯌꯥꯝꯗꯣ ꯄꯣꯔꯥ ꯁꯣꯞꯇ ꯐꯪꯕ ꯑꯥꯏꯇꯦꯝꯁ ꯉꯥꯛꯇꯅꯤ꯫ ꯑꯗꯨꯒ ꯃꯣꯏꯒꯤ ꯑꯦꯞꯁꯇꯨꯗ ꯆꯪꯉꯒ ꯌꯦꯡꯕ ꯀꯥꯟꯗ ꯌꯥꯎꯗ꯭ꯔꯤꯕ, ꯑꯞꯂꯣꯗ ꯇꯧꯔꯛꯇ꯭ꯔꯤꯕ ꯑꯥꯏꯇꯦꯝꯁ ꯃꯌꯥꯝꯗꯨꯅ ꯀꯣꯚꯤꯗ-19ꯒꯤ ꯏꯔꯥꯡꯁꯤ ꯅꯦꯝꯊꯔꯀꯥꯟꯗ ꯑꯞꯂꯣꯗ ꯇꯧꯔꯛꯀꯅꯦꯅ ꯍꯥꯏꯕꯀꯣ꯫ ꯑꯗꯨꯅ ꯃꯇꯝꯗꯨꯗ ꯑꯗꯨꯝ ꯌꯦꯡꯕꯤꯌꯨ꯫ Yeah, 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 please. ꯍꯧꯖꯤꯛ ꯑꯩꯅ ꯋꯥꯔꯤ ꯁꯥꯏꯁꯦ ꯀꯁꯇꯃꯔ ꯀꯦꯌꯔꯗꯅꯦꯕ, BSNLꯒꯤꯀꯣ꯫ ꯃꯥ ꯆꯦꯛ ꯇꯧꯒꯦꯅ ꯑꯩꯒꯤ ꯂꯦꯟꯂꯥꯏꯟ ꯅꯝꯕꯔ ꯂꯧꯈ꯭ꯔꯤꯕ꯫ ꯑꯗꯨ ꯃꯥ ꯃꯤꯅꯤꯠ 4-5ꯗꯪ ꯀꯣꯜꯁꯦ ꯍꯣꯜ ꯇꯧꯒꯦꯅ ꯍꯥꯏꯔꯤꯕꯀꯣ꯫ ꯀꯔꯤ ꯍꯥꯏꯒꯦ ꯌꯦꯡꯁꯦꯕ꯫ ꯑꯩ ꯉꯔꯥꯡ ꯐꯣꯟ ꯇꯧꯍꯧꯗ꯭ꯔꯦꯕ, ꯀꯥꯎꯗꯅ꯫ Okay, okay. ꯑꯧ, ꯃꯥꯅ ꯍꯧꯖꯤꯛ ꯍꯥꯏꯁꯦ BSNL ꯑꯣꯐꯤꯁꯇ ꯍꯥꯟꯅ ꯆꯠꯄ ꯑꯃ ꯃꯊꯧ ꯇꯥꯔꯤꯕꯀꯣ꯫ ꯃꯗꯨ ꯆꯠꯂꯀꯥꯟꯗ ꯃꯣꯏꯒꯤ ꯄꯣꯔꯇꯦꯜꯗꯨꯗ ꯔꯦꯖꯤꯁꯇꯔ ꯇꯧꯕ ꯑꯃ ꯆꯪꯉꯤ ꯍꯥꯏꯕ꯫ ꯔꯦꯖꯤꯁꯇꯔ ꯇꯧꯔꯀꯥꯟꯗ ꯁꯤꯗ ꯇꯧꯕ ꯌꯥꯅꯦꯅ ꯍꯥꯏꯔꯤꯕ꯫ ꯑꯗꯨꯅ ꯃꯣꯏꯒꯤ BSNLꯒꯤ ꯑꯩꯉꯣꯟꯗ ꯐꯣꯟ ꯅꯝꯕꯔ ꯂꯩꯌꯦꯕꯀꯣ, ꯁꯤꯒꯤ ꯏꯝꯐꯥꯜꯒꯤ꯫ ꯃꯗꯣ ꯍꯣꯔꯦꯟ ꯐꯣꯟ ꯇꯧꯔꯒ ꯍꯪ ꯇꯥꯔꯦ꯫ ꯆꯥꯛ ꯑꯝꯇ ꯆꯥꯔꯨꯈꯤꯒꯦ꯫ ꯑꯂꯨ ꯉꯧꯕ ꯑꯃꯅꯦ, ꯌꯦꯔꯨꯝ ꯊꯣꯡꯕ ꯉꯁꯥꯏ ꯃꯍꯤꯗꯨꯅꯦ, ꯄꯥꯟꯗꯨꯒ꯫ ꯅꯪ ꯆꯥꯛꯇꯨ ꯌꯥꯒꯗ꯭ꯔꯥ? ꯑꯩ ꯆꯥꯛꯁꯤꯔꯣ? ꯌꯥꯔꯅꯤ꯫ ꯑꯩꯁꯨ ꯈꯔ ꯍꯟꯖꯤꯜꯂꯝꯒꯦ ꯑꯗꯨ ꯑꯣꯏꯗꯤ꯫ ꯌꯦꯔꯨꯝ ꯊꯣꯡꯕ ꯆꯥꯖꯔꯨꯆꯅꯨ꯫ ꯀꯩꯒꯤ? ꯌꯦꯔꯨꯝ ꯊꯣꯡꯕ ꯑꯣꯒꯦ ꯇꯧꯋꯦ? ꯀꯔꯤꯒꯤ? ꯑꯃ ꯊꯣꯡꯕ ꯈꯪꯗꯦ꯫ ꯍꯥ? ꯃꯤ ꯕꯦꯝꯃꯗꯤ ꯌꯥꯝ ꯍꯥꯎꯅ ꯆꯥꯍꯧꯔꯤꯁꯤꯗꯤ꯫ ꯌꯦꯔꯨꯝ ꯊꯣꯡꯕꯁꯤ ꯑꯣꯒꯦ ꯇꯧꯋꯦꯅ ꯆꯠꯂꯒ꯫ ꯑꯗꯨꯝ ꯍꯥꯎꯔꯤꯗꯨꯗꯤ꯫ ꯀꯣꯟꯅꯔꯣꯏꯁꯤꯅꯤ꯫ ꯌꯥꯔꯣꯏꯌꯦ, ꯌꯥꯔꯣꯏꯌꯦ, ꯌꯥꯔꯣꯏꯌꯦ꯫ ꯃꯀꯣꯟ ꯑꯅꯤꯈꯛꯅ꯫ ꯁꯝꯕꯁꯦ ꯍꯥꯎꯔꯅꯤꯍꯦ꯫ ꯃꯁꯤ ꯊꯨꯝ ꯌꯥꯝ ꯌꯥꯎꯗꯦ, ꯑꯗꯨꯅꯅꯦ ꯏꯕꯨꯡꯉꯣ꯫ ꯊꯨꯝ ꯌꯥꯎꯗꯦ꯫ ꯍꯥꯞꯈ꯭ꯔꯦ ꯑꯩꯅ꯫ ꯍꯥꯞꯈ꯭ꯔꯦ꯫ ꯊꯨꯝ ꯌꯥꯎꯗꯕꯒꯤꯅꯦ ꯃꯥꯅ ꯍꯥꯎꯇꯦ ꯍꯥꯏꯁꯦ꯫ ꯑꯗꯣ ꯑꯩꯈꯣꯏ ꯕꯥꯅ ꯁꯤ ꯑꯣꯀꯦ ꯔꯣꯜ ꯑꯃꯨꯛ ꯂꯩꯔ ꯂꯥꯛꯑꯦ꯫ ꯑꯣ, ꯂꯩꯔꯨꯈꯤꯒꯦ, ꯀꯣꯟꯅꯔꯣꯏ ꯍꯥꯏꯕ꯫ ꯈꯪꯗ꯭ꯔꯦꯀꯣ꯫ ꯀꯣꯟꯅꯔꯣꯏ, ꯃꯥ ꯂꯩꯔꯨꯈꯤꯒꯦ ꯃꯀꯣꯟ ꯑꯍꯨꯝ ꯑꯃꯒ ꯍꯥꯏꯔꯝꯃꯤꯕ꯫ ꯅꯪꯅ ꯈꯪ ꯑꯩꯗꯤ ꯆꯥꯛ ꯆꯥꯕ ꯀꯥꯟꯗꯀꯣ, ꯑꯩꯈꯣꯏ ꯁꯨꯃꯥꯏꯅ ꯑꯂꯨꯒꯨꯝꯕ ꯉꯧꯕ ꯁꯤꯒꯨꯝꯕꯁꯤꯗꯤ ꯇꯤꯜꯍꯧ ꯑꯗꯨꯝ ꯈꯔ ꯑꯗꯨꯝ ꯆꯥꯖꯩꯌꯦꯕ ꯑꯩꯈꯣꯏꯒꯤ ꯑꯣꯏꯅ꯫ ꯑꯗꯨꯅ ꯑꯩꯈꯣꯏ ꯅꯥꯎꯁꯨ ꯑꯩꯁꯨ ꯑꯗꯨ ꯂꯧꯗꯅ ꯏꯆꯥꯅꯨꯄꯥꯁꯨ ꯈꯔ ꯈꯔ ꯇꯤꯜꯍꯧ ꯆꯥꯏꯌꯦꯕ꯫ ꯍꯣꯏ, ꯑꯗꯣ ꯑꯩꯈꯣꯏ ꯃꯥꯅ ꯇꯤꯜꯍꯧꯁꯦ ꯉꯁꯤꯗꯤ ꯆꯥꯔꯨꯔꯅꯨ, ꯂꯨꯄꯥ 100, ꯂꯨꯄꯥ 100 ꯀꯌꯥ ꯌꯧꯔꯦꯕ? 100 ꯌꯧꯔꯦ꯫ ꯀꯦꯖꯤꯗ? ꯂꯣꯀꯦꯜꯒꯤ ꯔꯣꯜ ꯌꯥꯎꯕꯅꯤꯅ ꯆꯥꯛ ꯈꯔ ꯆꯪꯉꯤꯍꯦ꯫ ꯅꯣꯏ ꯁꯤ ꯑꯂꯨ ꯉꯧꯕꯗ ꯀꯩꯅꯣꯁꯦ ꯀꯩ, ꯁꯤ ꯀꯩꯗꯧꯕꯩ ꯊꯥꯛꯏꯅꯣ? ꯍꯥꯞꯄꯣ, ꯑꯗꯨ ꯃꯅꯝ ꯅꯨꯡꯁꯤ꯫ ꯃꯍꯥꯎ ꯑꯃ, ꯃꯍꯥꯎꯗꯨꯅꯦ ꯑꯗꯨ ꯍꯥꯞꯄꯣ꯫ ꯃꯍꯥꯎ ꯑꯃ ꯆꯦꯟꯈ꯭ꯔꯦꯃꯦ꯫ ꯅꯨꯡꯁꯤꯗꯥꯛ ꯑꯃ ꯅꯠꯇ꯭ꯔꯣ ꯏꯕꯨꯡꯉꯣ? ꯆꯥꯔꯣ꯫ ꯁꯤꯒꯤ ꯑꯂꯨꯁꯦ ꯊꯨꯝ ꯂꯩꯔꯝꯃꯦꯕ, ꯈꯔ ꯊꯨꯝꯂꯤ ꯊꯨꯝꯂꯤ꯫ ꯀꯣ? ꯊꯨꯝꯃꯦꯕ꯫ ꯇꯣ꯫ ꯊꯨꯝꯂꯤ ꯊꯨꯝꯂꯤ ꯇꯧꯋꯦ ꯁꯤ꯫ ꯃꯔꯤ꯫ ꯅꯪ ꯃꯔꯤꯃꯨꯛ ꯂꯩꯔ ꯂꯥꯛꯑꯦꯅꯦ꯫ ꯋꯥꯎ꯫ ꯊꯝꯕꯤꯌꯨ꯫ ꯅꯪꯗꯤ ꯋꯦꯅꯦꯀꯣ, ꯌꯥꯔꯦꯀꯣ꯫ ꯊꯨꯗꯦꯛꯑꯅꯦꯕ꯫ ꯁꯤꯗ ꯑꯩꯈꯣꯏ ꯕꯥ ꯏꯕꯥꯅꯤ ꯇꯧꯔꯤꯁꯦ, ꯑꯩꯒꯤꯗ ꯃꯩ ꯄꯣꯏꯟ ꯑꯅꯤ ꯈꯛꯇꯅꯦꯕ ꯄꯤꯔꯤꯁꯦ ꯁꯤꯗ꯫ ꯃꯩ ꯑꯅꯤ ꯄꯣꯏꯟ ꯑꯅꯤꯁꯤꯗ ꯑꯃꯗꯤ ꯔꯥꯎꯇꯔꯒꯤ ꯑꯃ ꯄꯨꯂꯞ ꯊꯤꯜꯂ ꯂꯩꯈ꯭ꯔꯦꯅ, ꯁꯣꯀꯦꯠ ꯑꯃꯈꯛꯇꯪ ꯍꯥꯡꯍꯧꯔꯦꯅ꯫ ꯑꯗꯨꯅ ꯂꯦꯞꯇꯣꯞ ꯁꯤꯖꯤꯟꯅꯕ ꯀꯥꯟꯗ ꯂꯦꯞꯇꯣꯞ ꯁꯤꯖꯤꯟꯅꯔꯦ꯫ ꯑꯗꯨ ꯁꯝꯇꯥꯏꯝꯁ ꯐꯣꯟ ꯆꯥꯔꯖ ꯇꯧꯅꯤꯡꯕ ꯌꯥꯎꯔꯛꯑꯦꯕꯀꯣ꯫ ꯂꯦꯞꯇꯣꯞꯇꯒꯤ ꯆꯥꯔꯖ ꯇꯧꯕꯗꯤ ꯐꯣꯟ ꯆꯥꯔꯖ ꯊꯨꯗꯦꯕ꯫ ꯑꯗꯨꯅ ꯇꯣꯉꯥꯟꯕ ꯁꯣꯀꯦꯠ ꯑꯦꯛꯁꯇ꯭ꯔꯥ ꯑꯃꯒ ꯄꯥꯟꯅꯕ ꯍꯣꯠꯅꯔꯤꯅꯦꯕ꯫ ꯃꯗꯨ ꯄꯥꯜꯂꯛꯄ ꯀꯥꯟꯗ ꯍꯧꯖꯤꯛꯀꯤ ꯁꯣꯀꯦꯠꯇꯨꯒꯤ ꯑꯦꯛꯁꯇ꯭ꯔꯥ ꯁꯨꯏ ꯑꯣꯐ ꯑꯣꯟ ꯑꯃꯁꯨ ꯗꯔꯀꯥꯔ ꯂꯩꯗꯅ, ꯃꯗꯨꯗꯣ ꯍꯥꯞꯄꯒꯨꯝꯁꯦꯅ ꯍꯥꯏꯔꯤꯕ꯫ ꯀꯩꯒꯤꯅꯣꯗ ꯔꯥꯎꯇꯔꯒꯤꯗꯤ ꯃꯇꯝ ꯂꯩꯕ ꯈꯤꯕꯤꯛꯇ 24 ꯑꯋꯥꯔꯁꯦ ꯑꯗꯨꯝ ꯃꯥꯗꯤ ꯃꯩ ꯊꯥꯖꯤꯜꯂꯒ ꯊꯝꯗ꯭ꯔꯣꯕꯅꯤꯅ, ꯑꯗꯣ ꯃꯥꯁꯦ ꯑꯗꯨꯝ ꯗꯥꯏꯔꯦꯛ ꯑꯗꯨꯝ ꯁꯝꯃꯅꯦꯕ꯫ ꯍꯥꯏꯗꯤ ꯔꯥꯎꯇꯔꯒꯤ 3 ꯄꯤꯟꯗꯨꯒ ꯑꯗꯨꯒ ꯏꯟꯗꯤꯀꯦꯇꯔꯗꯨꯒ, ꯑꯗꯨꯒ ꯑꯗꯨꯅꯤꯗ ꯇꯧꯅꯩꯁꯦ꯫ ꯑꯗꯨꯒ ꯃꯔꯛꯁꯤꯗ ꯑꯩꯈꯣꯏ ꯃꯥꯅ ꯍꯥꯏꯔꯝꯃꯤꯕ, ꯑꯩꯈꯣꯏ ꯕꯥꯒꯤꯁꯤꯗ ꯁ꯭ꯋꯤꯆ ꯕꯣꯛꯁ ꯁꯦꯝꯕꯒꯤ ꯗꯨꯀꯥꯟ ꯑꯃ ꯍꯥꯡꯉꯁꯦꯅ꯫ ꯑꯗꯨꯗꯤ ꯌꯥꯅꯤ, ꯑꯗꯨ ꯍꯧꯖꯤꯛꯀꯤ ꯍꯥꯏꯔꯤꯕ ꯄꯣꯠꯇꯨꯗꯅꯀꯣ, ꯗꯥꯏꯔꯦꯛ꯫ ꯌꯥꯅꯤ, ꯌꯥꯅꯤ꯫ ꯁꯤꯒꯤꯗ ꯇꯧꯔꯤꯁꯤ ꯗꯥꯏꯔꯦꯛ ꯑꯗꯨꯝ ꯊꯥꯖꯤꯜꯂ ꯊꯥꯗꯣꯛꯄ ꯄꯣꯠꯅꯤ꯫ ꯑꯗꯨꯅꯤ꯫ ꯁꯤ ꯂꯩꯔꯦ, ꯂꯣꯏꯔꯦ ꯍꯧꯖꯤꯛ꯫ ꯑꯗꯨꯅ ꯁꯤꯗ ꯄꯥꯜꯂꯅꯤ꯫ ꯁꯨꯠꯇꯣꯛꯈꯤꯒꯦ꯫ ꯁꯤꯗ ꯁꯨꯠꯇꯣꯛꯈꯤꯒꯦ, ꯑꯗꯨ ꯐꯤ ꯑꯝꯇ ꯊꯥꯔꯒꯦ꯫ ꯃꯣꯏ ꯆꯠꯈ꯭ꯔꯕꯣ? ꯌꯥ, ꯆꯠꯈ꯭ꯔꯦ꯫ ꯐꯤ ꯊꯥꯔꯣꯅꯦ ꯌꯥꯔꯦ꯫ ꯀꯩ ꯂꯣꯏꯔꯤꯅꯣ? ꯃꯣꯠꯄꯁꯦ꯫ ꯁꯤꯗ ꯅꯥꯟꯊꯣꯛꯈꯤꯒꯦ꯫ ꯐꯤꯗꯤ ꯊꯥꯔꯣꯅꯣꯕ꯫ ꯆꯥꯝꯊꯣꯛꯑꯒꯔ? ꯌꯥꯏꯊꯣꯛꯑꯒꯔ? ꯌꯥꯏꯕꯗꯤ ꯌꯥꯔꯣꯏ꯫ ꯍꯧꯖꯤꯛ ꯁꯤ ꯁꯣꯏꯔꯛꯑꯒꯦꯀꯣ, ꯆꯦꯆꯦ꯫ ꯆꯥꯝꯈ꯭ꯔꯕꯣ ꯁꯤꯁꯦ? ꯆꯥꯝꯗ꯭ꯔꯤ? ꯑꯣ, ꯁꯤ ꯆꯥꯝꯃꯦ꯫ ꯑꯗꯨꯅ ꯃꯔꯣꯏ ꯃꯄꯥꯡ ꯈꯔ ꯁꯦꯝꯒꯦ꯫ ꯑꯁꯤ ꯑꯝꯇ ꯁꯤꯕꯤꯌꯨꯁꯦ꯫ ꯁꯤꯒꯤ ꯘꯔꯤꯁꯤꯅꯦꯕ ꯉꯁꯥꯏ ꯑꯩꯅ ꯈꯪꯗꯦ ꯍꯥꯏꯕꯗꯣ, ꯑꯣꯔꯥ ꯁꯣꯞꯀꯤꯗ ꯍꯥꯞꯄꯦ ꯍꯥꯏꯕꯗꯣ꯫ ꯑꯣ, ꯃꯥꯏꯁꯦ ꯁꯨꯝ ꯁꯤꯅꯕ ꯑꯣꯏꯔ ꯃꯥꯜꯂꯦꯗ, ꯅꯠꯇ꯭ꯔꯣ? ꯃꯩ ꯉꯥꯟꯕꯅꯦ ꯃꯣꯏꯒꯤ ꯀꯩꯅꯣ꯫ ꯑꯉꯥꯡꯒꯤ ꯕꯦꯕꯤ ꯀꯩꯅꯣꯅꯦꯕ꯫ ꯑꯉꯥꯡ ꯃꯆꯥꯒꯤꯅꯤ꯫ ꯀꯗꯥꯏ? ꯗꯥꯟꯁ ꯇꯧꯔꯣ, ꯗꯥꯟꯁ ꯇꯧꯔꯣ꯫ ꯃꯌꯥꯏ ꯂꯝ ꯃꯈꯥꯗ꯫ ꯋꯥꯎ, ꯑꯁ, ꯋꯥꯎ, ꯁꯤꯗꯤ ꯐꯖꯩꯍꯦ꯫ ꯁꯤꯗꯤ꯫ ꯗꯗꯥ꯫ ꯗꯥꯟꯁ ꯇꯧꯈ꯭ꯔꯦ꯫ ꯗꯥꯟꯁ ꯇꯧꯔꯣ, ꯗꯥꯟꯁ ꯇꯧꯔꯣ꯫ ꯗꯥꯟꯁ ꯇꯧꯔꯣ꯫ ꯑꯁ, ꯀꯩꯗꯧꯔꯕ? ꯂꯧꯊꯣꯛꯑꯕ? ꯑꯩꯈꯣꯏꯗꯤ ꯑꯣꯛ ꯊꯣꯡꯉꯤ, ꯅꯪ ꯍꯣꯔꯦꯟ ꯆꯥꯒꯗ꯭ꯔꯥ? ꯆꯥꯔꯣꯏ꯫ ꯑꯣꯛ ꯆꯥꯒꯗ꯭ꯔꯥ? ꯑꯣꯛꯇꯤ ꯆꯥꯔꯣꯏ꯫ ꯅꯪ ꯆꯥꯔꯣꯏꯕ ꯑꯣꯛ? ꯑꯩ ꯍꯌꯦꯡ ꯆꯥꯒꯦ꯫ ꯑꯣ, ꯅꯪꯒꯤꯅ ꯇꯣꯉꯥꯟꯅ ꯊꯝꯕꯗꯨꯕ? ꯑꯁ, ꯗꯥꯏꯇꯤꯡꯅꯤꯅꯦ꯫ ꯏꯅꯥꯎꯄꯥ ꯍꯣꯏ ꯗꯥꯏꯇꯤꯡ ꯇꯧꯈ꯭ꯔꯦ꯫ ꯑꯗꯨꯅ ꯃꯥꯒꯤ ꯍꯧꯖꯤꯛ ꯍꯥꯏꯗꯣ, ꯑꯩꯈꯣꯏ ꯄꯨꯂꯞ ꯆꯥꯃꯤꯟꯅꯔꯔꯣꯏ꯫ ꯐꯩ ꯑꯗꯨꯕꯨꯗꯤ, ꯄꯨꯂꯞ ꯆꯥꯃꯤꯟꯅꯔꯣꯏ꯫ ꯃꯥꯒꯤ ꯆꯥꯗꯤ ꯆꯥꯗꯣꯏꯅꯦꯕ꯫ ꯃꯥꯏ ꯈꯤꯇꯪ ꯌꯥꯝꯅ ꯌꯥꯝꯗꯕꯤꯗ ꯈꯥꯛꯑꯣ, ꯍꯌꯦꯡ ꯅꯣꯡꯉꯥꯜꯂ ꯑꯣꯏꯅ ꯆꯥꯒꯦ ꯍꯥꯏꯔꯤꯁꯦ꯫ ꯁꯤꯗ ꯂꯩꯔꯦ ꯑꯣꯛꯁꯥ꯫ ꯍꯥꯎꯒꯗ꯭ꯔꯤ ꯌꯦꯡꯉꯨ꯫ ꯆꯥꯗꯕ ꯀꯨꯏꯔꯤꯁꯨ ꯁꯣꯜꯂꯝꯃꯤꯅꯤꯀꯣ꯫ ꯆꯥꯔꯣ꯫ ꯅꯠꯇꯦꯗ꯫ ꯕꯣꯔꯥ꯫ ꯍꯥꯎꯇ꯭ꯔꯥ ꯑꯣꯛꯇꯣ? ꯑꯗꯨ ꯑꯩꯈꯣꯏ ꯃꯥꯏ ꯊꯥꯎ ꯌꯥꯝ ꯄꯥꯝꯃꯦ꯫ ꯄꯨꯔꯥ ꯊꯥꯎ ꯆꯥꯛꯀ ꯆꯥ꯫ ꯊꯥꯎ ꯆꯥꯒꯦ ꯍꯥꯏꯔꯣ, ꯏꯕꯨꯡꯉꯣ? ꯆꯥꯅꯤꯡꯗꯦ꯫ ꯁꯦ, ꯁꯦ꯫ ꯌꯥꯔꯦ꯫ ꯆꯠꯂꯣ, ꯌꯥꯝ ꯍꯥꯎꯋꯦ ꯐꯣꯔꯆꯨꯟꯗꯨꯒ꯫ ꯈꯨꯠ ꯌꯦꯠꯅ ꯁꯨꯝꯃꯣ꯫ ꯍꯥꯎꯔꯕꯣ, ꯃꯤꯁꯇ? ꯈꯨꯝꯃꯨꯗꯅ꯫ ꯍꯥꯎꯔꯦ꯫ ꯀꯔꯤ ꯃꯆꯨ ꯌꯥꯛ ꯌꯥꯛꯇꯕ꯭ꯔꯣ? ꯃꯆꯨ ꯌꯥꯝ ꯊꯥꯛꯇꯕ꯫ ꯑꯩꯈꯣꯏꯒꯤꯔꯣ? ꯌꯥꯝꯗꯕꯅꯤꯀꯣ꯫ ꯍꯥꯎꯋꯦ꯫ ꯆꯥꯔꯣꯏ꯫ ꯅꯣꯏ ꯑꯗꯨꯝ ꯍꯥꯏ꯫ ꯑꯩ ꯅꯨꯄꯤꯒꯤꯅꯀꯣ ꯌꯥꯝ ꯇꯣꯏꯅ ꯆꯥꯖꯅꯤꯡꯕ, ꯑꯗꯨꯒ ꯑꯃꯨꯛ ꯆꯥꯕ ꯀꯥꯟꯗꯅ ꯃꯇꯨꯝ ꯑꯅꯤꯒ ꯆꯥꯔꯒꯗꯤ ꯂꯣꯏꯔꯦ꯫ ꯅꯠꯇ꯭ꯔ ꯁꯤꯁꯦ? ꯍꯥ? ꯅꯪꯒꯤꯗꯤ? ꯑꯩꯈꯣꯏꯒꯤꯅ ꯑꯃꯨꯛ ꯆꯥꯕ ꯀꯥꯟꯗ ꯍꯦꯛꯇ ꯐꯨꯖꯤꯜꯂꯒꯦꯅ꯫ ꯅꯠꯇ꯭ꯔ ꯏꯕꯨꯡꯉꯣ? ꯍꯥ? ꯃꯗꯨꯗꯤ ꯍꯥꯏꯔꯛꯀꯅꯨꯗ ꯍꯥꯏꯌꯣ ꯏꯕꯨꯡꯉꯣ, ꯍꯥ? ꯏꯅꯥꯎꯄꯥꯁꯤꯅ ꯕꯣꯔꯥ ꯍꯧꯔꯤꯅꯦ, ꯃꯥ ꯗꯥꯏꯇꯤꯡ ꯇꯧꯔꯕꯅꯤꯅ ꯃꯥ ꯆꯥꯅꯤꯗꯤ ꯍꯥꯏꯁꯤꯅꯤ꯫ ꯅꯨꯄꯤ ꯃꯆꯥꯗꯤ ꯑꯣꯛ ꯆꯥꯗꯦ? ꯆꯥꯗꯕ꯭ꯔꯥ? ꯃꯣꯏ ꯄꯤꯖꯗ꯭ꯔꯤꯅꯤꯗ꯫ ꯅꯪ ꯑꯣꯛꯑꯕ? ꯑꯁꯦ? ꯍꯣꯏ꯫ ꯁꯤꯁꯤꯅ ꯑꯩꯒꯤ ꯂꯥꯁ꯫ ꯑꯩꯗꯤ ꯆꯥꯛ ꯑꯣꯛꯑꯦꯕꯀꯣ꯫ ꯑꯗꯨꯒ ꯏꯆꯥꯅꯨꯄꯥꯒꯤꯁꯦ ꯇꯞ ꯇꯞꯅ ꯁꯨꯝ ꯍꯧꯒꯠꯈꯤꯗꯣꯏꯅꯤ, ꯃꯥꯗꯤ ꯃꯅꯤꯡ ꯈꯣꯝꯍꯧꯗꯣꯏꯅꯦꯕ꯫ ꯑꯗꯨꯅ ꯑꯣꯛꯁꯥꯁꯨ ꯌꯥꯝ ꯊꯤꯅ ꯍꯥꯎꯈ꯭ꯔꯦ꯫ ꯑꯗꯨꯅ ꯑꯩꯒꯤ ꯕ꯭ꯂꯣꯒꯁꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣ꯫ ꯅꯨꯡꯁꯤ ꯆꯥꯟꯅ ꯐꯖꯅ ꯂꯩꯕꯤꯌꯣ꯫ ꯍꯌꯦꯡ ꯕ꯭ꯂꯣꯒꯇ ꯑꯃꯨꯛ ꯊꯦꯡꯅꯔꯁꯤ꯫ So please be safe and be healthy. Bye bye. Good night. Chu. Bye bye. Good night. ꯆꯨ ꯑꯝꯇ ꯍꯥꯏꯈꯣꯗꯅ꯫ ꯈꯔ ꯆꯥꯔꯗꯤ ꯌꯥꯔꯦ, ꯕꯣꯟꯗꯨ, ꯌꯥꯔꯦ꯫ ꯑꯩ ꯌꯥꯝ ꯆꯥꯗꯦ ꯈꯕꯔ꯫ ꯀꯔꯤꯅꯣ?